ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯂꯤꯟꯗꯥ ꯁꯥꯄꯝ꯫ ꯍꯧꯖꯤꯛ ꯋꯥꯔꯤ ꯑꯁꯤ ꯄꯥꯊꯣꯛꯇꯨꯅ ꯇꯥꯍꯟꯖꯗ꯭ꯔꯤꯉꯩ ꯃꯉꯣꯏꯅꯅ ꯑꯏꯕꯤꯒꯤ ꯃꯥꯏꯀꯩꯗꯒꯤ ꯋꯥꯐꯝ ꯈꯔꯗꯪ꯫ ꯋꯥꯔꯤ ꯑꯁꯤ ꯌꯥꯝꯅ ꯈꯪꯍꯩꯗꯨꯅ ꯏꯖꯕ ꯅꯠꯆꯗꯦ ꯑꯈꯪ ꯑꯍꯩ ꯑꯍꯜ ꯂꯃꯟꯅ ꯂꯤꯕꯤꯔꯝꯕ ꯑꯃꯗꯤ ꯄꯨꯋꯥꯔꯤ ꯅꯩꯅꯕ ꯂꯥꯏꯔꯤꯛ ꯈꯔ ꯈꯣꯝꯒꯠꯆꯗꯨꯅ ꯊꯤꯖꯤꯟꯖꯔꯕ ꯃꯇꯨꯡꯗ ꯏꯖꯔꯛꯄꯅꯤ꯫ ꯃꯩꯇꯩ ꯑꯩꯈꯣꯏꯒꯤ ꯏꯅꯥꯠ ꯂꯥꯏꯅꯤꯡꯕꯨ ꯈꯪꯗ꯭ꯔꯤ ꯎꯗ꯭ꯔꯤꯕ ꯌꯣꯏꯕꯨ ꯌꯣꯏꯍꯦꯟ ꯇꯥꯜꯂꯤꯕ ꯑꯉꯥꯡꯁꯤꯡꯗ ꯄꯨꯛꯅꯤꯡ ꯂꯧꯁꯤꯡ ꯑꯣꯏꯅꯕ ꯆꯦꯅꯦꯜ ꯑꯁꯤꯒꯤ ꯃꯇꯦꯡ ꯂꯧꯖꯔꯒ ꯃꯌꯥꯝꯗ ꯈꯨꯗꯣꯜ ꯇꯝꯖꯅꯕꯒꯤ ꯇꯥꯟꯖꯥꯁꯤ ꯂꯧꯖꯕꯅꯤ꯫ ꯋꯥꯔꯤ ꯑꯁꯤ ꯃꯌꯥꯝꯗ ꯇꯥꯍꯟꯖꯕ ꯃꯇꯝꯗ ꯁꯣꯏꯈꯤ ꯂꯥꯟꯈꯤꯕ ꯑꯁꯣꯏ ꯑꯔꯥꯟꯈꯤꯕꯤ ꯌꯥꯎꯔꯕꯁꯨ ꯄꯨꯛꯆꯦꯜ ꯆꯥꯎꯅ ꯇꯥꯕꯤꯔꯤꯕꯁꯤꯡꯅ ꯉꯥꯛꯄꯤꯒꯅꯤ꯫ ꯍꯧꯖꯤꯛ ꯋꯥꯔꯤ ꯑꯁꯤ ꯄꯥꯊꯣꯛꯇꯨꯅ ꯃꯌꯥꯝꯒꯤ ꯃꯐꯝꯗ ꯈꯨꯗꯣꯜ ꯇꯝꯖꯒꯦ, ꯃꯌꯥꯝ ꯄꯨꯟꯅ ꯇꯥꯃꯤꯟꯅꯔꯁꯤ꯫ ꯑꯉꯟꯕ ꯃꯇꯝꯗꯒꯤ ꯂꯩꯔꯝꯂꯕ ꯂꯥꯏ ꯅꯨꯔꯥꯁꯤꯡꯒꯤ ꯃꯅꯨꯡꯗ ꯏꯃꯥ ꯐꯋꯣꯏꯕꯤ ꯂꯥꯏꯔꯦꯝꯕꯤꯁꯨ ꯑꯃꯅꯤ꯫ ꯐꯋꯣꯏꯕꯤ ꯃꯥꯅ ꯄꯥꯝꯖꯕꯗꯤ ꯇꯧꯖꯦꯡ ꯍꯩꯅꯝ ꯅꯨꯡꯁꯤꯕꯅꯤ꯫ ꯁꯤꯡꯉꯦꯜ ꯂꯩꯔꯥꯡ ꯂꯩꯁꯪꯅꯤ ꯁꯤꯡꯉꯦꯜꯂꯁꯤꯡ ꯂꯩꯕꯨꯅ ꯅꯥꯄꯗ ꯁꯤꯟꯖꯕꯤ ꯂꯩꯅꯤ꯫ ꯂꯥꯏꯔꯦꯝꯕꯤ ꯃꯥꯕꯨ ꯀꯔꯝꯅ ꯃꯥꯂꯦꯝ ꯇꯥꯏꯕꯪꯗ ꯂꯥꯛꯈꯤꯕ ꯅꯩꯅꯔꯕꯗ ꯑꯗꯨꯉꯩ ꯇꯥꯏꯕꯪꯕꯨ ꯁꯦꯝꯂꯤꯕ ꯇꯥꯏꯕꯪ ꯃꯄꯨ ꯁꯤꯗꯕ ꯃꯍꯥꯛꯀꯤ ꯀꯨꯝꯍꯩꯗ ꯇꯥꯏꯕꯪ ꯃꯥꯂꯦꯝꯗ ꯃꯄꯨ ꯀꯌꯥ ꯁꯥꯌꯣꯟꯗꯨꯅ ꯀꯨꯝꯍꯩ ꯁꯥꯟꯅꯒꯦꯕꯨ ꯈꯟꯈ꯭ꯔꯕꯣꯏ ꯂꯩꯃꯔꯦꯜ ꯁꯤꯗꯕꯤꯗ ꯑꯁꯨꯝꯅ ꯍꯥꯏꯔꯛꯂꯝꯃꯤ꯫ ꯇꯥꯏꯕꯪ ꯄꯣꯛꯄꯤ ꯂꯩꯃꯔꯦꯜ ꯁꯤꯗꯕꯤ, ꯏꯁꯥꯅꯧ ꯅꯪꯒꯤ ꯅꯐꯝꯗ ꯉꯁꯤ ꯀꯧꯕ ꯅꯣꯡꯗꯤ ꯌꯥꯋꯥ ꯈꯔꯕꯨ ꯆꯤꯡꯒꯣꯏꯒꯦ ꯅꯥꯄꯁꯦ ꯂꯣꯏ ꯅꯤꯛꯇꯅ ꯄꯨꯛꯅꯤꯡ ꯀꯔꯟ ꯆꯟꯗꯅ ꯈꯣꯏꯖꯪꯅꯕ ꯃꯇꯥꯔꯣ꯫ ꯇꯥꯏꯕꯪ ꯃꯄꯨꯗꯤ ꯑꯊꯣꯏꯕ ꯅꯌꯥꯊꯪ ꯁꯥꯃꯨ ꯀꯣꯛꯇꯕꯨ ꯊꯣꯡꯖꯒꯦ ꯁꯅꯥ ꯌꯥꯊꯪ ꯇꯥꯛꯄꯤꯌꯨꯗꯣ꯫ ꯂꯩꯃꯔꯦꯜ ꯅꯪꯕꯨ ꯁꯤꯗꯕꯤ, ꯌꯦꯡꯉꯣ ꯇꯥꯏꯕꯪ ꯃꯥꯂꯦꯝ ꯀꯨꯝꯍꯩꯗꯤ ꯅꯁꯥꯕꯤ ꯑꯩꯍꯥꯛꯁꯨ ꯃꯄꯨ ꯀꯌꯥ ꯂꯪꯉꯣꯟꯗꯨꯅ ꯁꯥꯌꯣꯟ ꯀꯌꯥꯕꯨ ꯑꯣꯜꯂꯗꯨꯅ ꯀꯨꯝꯍꯩ ꯌꯥꯎꯒꯦ ꯃꯈꯜꯅꯤ꯫ ꯃꯥꯂꯦꯝꯁꯤꯗ ꯂꯩꯔꯤꯕ ꯑꯆꯠ ꯄꯨꯝꯅꯃꯛꯀꯤ ꯄꯂꯦꯝ ꯑꯣꯏꯕꯤ ꯂꯩꯃꯔꯦꯜ ꯅꯍꯥꯛꯅ ꯁꯈꯥꯏ ꯑꯃꯕꯨ ꯄꯨꯊꯣꯛꯇꯨꯅ ꯇꯥꯏꯕꯪꯁꯤꯗ ꯂꯩꯔꯤꯕ ꯏꯆꯥ ꯏꯅꯥꯏ ꯄꯨꯝꯅꯃꯛꯀꯤ ꯅꯨꯡꯉꯥꯏ ꯌꯥꯏꯕꯤ ꯃꯔꯥꯡ ꯀꯥꯏꯅꯕ ꯑꯋꯥꯠ ꯑꯄꯥꯕꯨ ꯌꯥꯎꯗꯅ ꯄꯥꯅꯅꯕ ꯃꯄꯨ ꯀꯌꯥꯗ ꯂꯥꯏꯒꯨꯝ ꯃꯤꯒꯨꯝ ꯂꯪꯉꯣꯜꯂꯛꯎ꯫ ꯇꯥꯏꯕꯪ ꯀꯨꯝꯍꯩ ꯌꯥꯎꯔꯗꯨꯅ ꯍꯌꯦꯡ ꯇꯥꯏꯕꯪ ꯇꯨꯡꯂꯝꯆꯠꯇ ꯋꯥꯔꯤ ꯑꯣꯏꯅ ꯂꯩꯍꯧꯅꯅꯕ ꯈꯣꯌꯨꯝ ꯋꯥꯔꯤ ꯅꯍꯧꯅꯕ ꯇꯥꯏꯕꯪ ꯃꯥꯂꯦꯝ ꯄꯨꯡꯗꯕꯨ ꯈꯣꯡꯒꯨꯝꯂꯣꯗꯣ ꯂꯩꯃꯔꯦꯜ ꯁꯤꯗꯕꯤ꯫ ꯇꯥꯏꯕꯪ ꯃꯄꯨ ꯃꯍꯥꯛꯀꯤ ꯌꯋꯥ ꯇꯥꯔꯕꯗ ꯂꯩꯃꯔꯦꯜ ꯁꯤꯗꯕꯤꯅ ꯑꯁꯨꯝꯅ ꯍꯪꯖꯔꯛꯂꯝꯃꯤ꯫ ꯇꯥꯏꯕꯪ ꯃꯄꯨ, ꯅꯅꯥꯏ ꯑꯣꯏꯕꯤ ꯑꯩꯍꯥꯛꯇꯤ ꯏꯇꯣꯝꯇ ꯂꯥꯡꯑꯣꯟꯕꯗꯤ ꯈꯛ ꯉꯝꯖꯔꯣꯏꯅꯦ ꯑꯊꯣꯏꯕ꯫ ꯇꯥꯏꯕꯪ ꯃꯄꯨ ꯌꯥꯎꯗ꯭ꯔꯕꯗ ꯂꯩꯃꯔꯦꯜ ꯑꯩꯍꯥꯛꯁꯨ ꯂꯥꯡꯑꯣꯜꯂꯨꯕꯒꯤ ꯀꯥꯟꯅꯐꯝ ꯂꯩꯇꯦ꯫ ꯃꯄꯨꯒꯤ ꯁꯤꯟꯊꯥ ꯇꯨꯡꯏꯟꯅ ꯂꯩꯃꯔꯦꯜ ꯑꯩꯍꯥꯛ ꯂꯥꯡꯑꯣꯟꯖꯒꯦ꯫ ꯏꯁꯥꯕꯤ ꯑꯣꯏꯕ ꯇꯥꯏꯕꯪ ꯃꯄꯨꯁꯨ ꯂꯥꯡꯑꯣꯟꯕꯤꯌꯨ꯫ ꯂꯩꯃꯔꯦꯜ ꯄꯥꯎꯈꯨꯝ ꯇꯥꯔꯒ ꯇꯥꯏꯕꯪ ꯃꯄꯨ ꯁꯤꯗꯕꯅ ꯑꯁꯨꯝꯅ ꯍꯥꯏꯔꯛꯂꯝꯃꯤ꯫ ꯂꯩꯃꯔꯦꯜ ꯁꯤꯗꯕꯤ, ꯀꯔꯤꯒꯤ ꯅꯥꯗꯣꯝ ꯂꯥꯡꯑꯣꯟꯒꯅꯤ ꯍꯥꯏꯕꯒꯦ? ꯅꯁꯥꯕꯤ ꯑꯩꯍꯥꯛꯁꯨ ꯂꯥꯡꯑꯣꯟꯒꯅꯤ꯫ ꯂꯩꯃꯔꯦꯜꯅ ꯇꯨꯡ ꯏꯜꯂꯛꯀꯅꯤꯗꯣ꯫ ꯅꯪꯅ ꯂꯥꯡꯑꯣꯜꯂꯤꯕ ꯃꯄꯣꯛ ꯈꯨꯗꯤꯡ ꯅꯁꯥꯕꯤ ꯑꯩꯍꯥꯛꯁꯨ ꯇꯝꯕ ꯑꯣꯏꯅ ꯂꯥꯡꯑꯣꯜꯂꯛꯀꯦ꯫ ꯇꯥꯏꯕꯪ ꯃꯄꯨꯒꯤ ꯄꯥꯎꯈꯨꯝ ꯇꯥꯔꯕꯗ ꯂꯩꯃꯔꯦꯜ ꯁꯤꯗꯕꯤ ꯍꯔꯥꯎꯖꯗꯨꯅ ꯑꯁꯨꯝꯅ ꯍꯥꯏꯖꯔꯛꯏ꯫ ꯆꯤꯡꯉꯨ ꯅꯌꯥꯊꯪ ꯑꯍꯥꯛꯄꯗꯤ ꯀꯣꯔꯣꯡꯅꯨꯡꯗꯁꯨ ꯀꯥꯞꯐꯗꯦ ꯃꯥꯂꯦꯝ ꯂꯩꯗꯁꯨ ꯇꯥꯐꯗꯦ ꯌꯥꯋꯥ ꯃꯈꯥꯛ ꯅꯥꯏꯗꯅ ꯇꯥꯛꯄꯤꯔꯣꯅꯦ ꯏꯁꯥꯕꯤ꯫ ꯍꯌꯦꯡ ꯇꯥꯏꯕꯪ ꯆꯥꯗꯣꯟ ꯁꯨꯗꯣꯟꯅ ꯆꯥꯕ ꯁꯦꯠꯄ ꯃꯅꯤꯡ ꯊꯨꯡꯗ꯭ꯔꯕ ꯅꯨꯡꯉꯥꯏ ꯌꯥꯏꯕꯤ ꯃꯔꯥꯡ ꯀꯥꯏꯗ꯭ꯔꯕ ꯋꯥꯡꯂꯦꯟ ꯃꯇꯝꯗ ꯅꯪ ꯑꯩꯒꯤ ꯄꯥꯏꯕ ꯄꯨꯛꯅꯤꯡ ꯀꯔꯝꯅꯗꯤ ꯄꯦꯟꯊꯣꯛꯀꯅꯤ ꯏꯁꯥꯅꯧ꯫ ꯑꯁꯨꯝꯕꯅꯤ ꯏꯁꯥꯕꯤ, ꯏꯆꯥ ꯏꯅꯥꯏꯁꯤꯡꯅ ꯄꯨꯛꯅꯤꯡ ꯄꯦꯟꯖꯕ ꯅꯨꯡꯉꯥꯏ ꯌꯥꯏꯕꯤ ꯃꯔꯥꯡ ꯀꯥꯏꯅ ꯄꯥꯟꯕ ꯑꯗꯨꯇꯕꯨꯅꯤ ꯄꯥꯝꯖꯕ ꯅꯁꯥꯅ ꯑꯣꯏꯕꯤ ꯑꯩꯍꯥꯛꯁꯨ꯫ ꯃꯔꯝ ꯑꯁꯤꯅ ꯅꯪꯅ ꯇꯥꯏꯕꯪ ꯃꯥꯂꯦꯝꯗ ꯀꯨꯝꯗꯨꯅ ꯆꯤꯡꯉꯨ ꯁꯂꯥꯏꯔꯦꯜ ꯃꯥꯒꯤ ꯃꯃꯣꯝ ꯑꯣꯏꯅ ꯁꯥꯌꯣꯟꯗꯨꯅ ꯇꯥꯏꯕꯪ ꯁꯤꯟꯊꯥ ꯄꯥꯡꯒꯗꯕꯅꯤꯀꯣ꯫ ꯁꯅꯥ ꯌꯥꯊꯪ ꯄꯥꯡꯖꯒꯦ ꯅꯁꯥꯅꯧ ꯑꯩꯒꯤꯗꯤ ꯏꯊꯧꯗꯥꯡꯅꯤ ꯏꯁꯥꯕꯤ꯫ ꯃꯁꯥꯅꯧꯅ ꯍꯣꯌꯥꯔꯕꯗ ꯇꯥꯏꯕꯪ ꯃꯄꯨꯁꯨ ꯃꯉꯣꯟ ꯃꯤꯅꯣꯛ ꯇꯝꯖꯔꯛꯂꯝꯃꯤ꯫ ꯑꯗꯨꯕꯨ ꯋꯥꯡꯂꯦꯟ ꯃꯤꯀꯨꯞ ꯐꯥꯗ ꯃꯄꯨ ꯃꯥꯒꯤ ꯃꯤꯅꯣꯛ ꯍꯟꯖꯤꯟꯈꯤꯗꯨꯅ ꯅꯨꯡꯉꯥꯏꯇ ꯍꯥꯏꯔꯛꯂꯝꯃꯤ꯫ ꯑꯗꯨꯕꯨ ꯂꯩꯃꯔꯦꯜ ꯁꯤꯗꯕꯤ, ꯅꯁꯥꯕꯤ ꯑꯩꯍꯥꯛꯇꯤ ꯇꯥꯏꯕꯪ ꯃꯄꯣꯛ ꯂꯥꯡꯑꯣꯟꯈ꯭ꯔꯕꯗ ꯂꯥꯏꯒꯨꯝ ꯃꯤꯒꯨꯝ ꯁꯥꯌꯣꯜꯂꯕ ꯋꯥꯡꯂꯦꯟ ꯃꯇꯝꯗ ꯇꯥꯏꯕꯪ ꯃꯄꯨꯅꯤ ꯍꯥꯏꯕ ꯈꯪꯂꯔꯣꯏ꯫ ꯂꯩꯃꯔꯦꯜ ꯅꯍꯥꯛꯁꯨ ꯂꯩꯃꯔꯦꯜ ꯁꯤꯗꯕꯤꯅꯤ ꯍꯥꯏꯕꯁꯨ ꯈꯪꯂꯔꯣꯏ꯫ ꯏꯁꯥꯅꯧ ꯅꯪ ꯑꯩꯅꯤ ꯍꯥꯏꯕ ꯈꯪꯅꯅꯕ ꯂꯝ ꯑꯃꯗꯤ ꯂꯩꯒꯅꯤꯀꯣ ꯏꯁꯥꯅꯧ꯫ ꯀꯔꯝꯕ ꯂꯝꯅꯣ ꯇꯥꯛꯄꯤꯌꯨꯅꯤ ꯏꯁꯥꯕꯤ꯫
ꯅꯍꯥꯛ ꯑꯩꯍꯥꯛꯅ ꯑꯍꯥꯟꯕ ꯊꯦꯡꯅꯕ ꯃꯤꯀꯨꯞꯇ ꯅꯨꯡꯁꯤꯕ ꯍꯥꯏꯕꯗꯨ ꯄꯣꯛꯂꯛꯀꯅꯤ. ꯁꯦꯡꯂꯧ ꯁꯛꯇꯝ ꯍꯥꯏꯕꯗꯨꯗꯤ ꯂꯥꯏꯅ ꯇꯝꯕꯅꯤ. ꯂꯥꯏꯒꯤ ꯈꯨꯠꯁꯦꯝ ꯍꯥꯏꯅꯔꯤꯕꯅꯤ. ꯇꯝꯂꯛꯄ ꯃꯤꯡꯊꯣꯜꯁꯨ ꯂꯧꯔꯗꯨꯅ ꯁꯤꯡꯎ ꯀꯌꯥꯒꯤ ꯊꯧꯒꯜꯕꯨ ꯇꯧꯅ ꯏꯁꯥꯅ ꯏꯁꯥꯕꯨꯁꯨ ꯈꯨꯔꯨꯝꯂꯒꯅꯤ. ꯈꯣꯌꯨꯝꯒꯤ ꯃꯄꯣꯛ, ꯇꯥꯏꯕꯪꯒꯤ ꯃꯄꯣꯛ ꯂꯥꯡꯑꯣꯜꯂꯨꯔꯒꯅꯤ. ꯅꯪ ꯑꯩꯅ ꯊꯝꯂꯝꯕ ꯏꯆꯥ ꯑꯅꯤ ꯀꯥꯎꯊꯣꯛꯅ ꯏꯁꯨ ꯁꯨꯔꯣꯜ ꯍꯛꯇꯛ ꯐꯥꯎꯕ ꯄꯥꯔꯤ ꯁꯅꯥꯃꯍꯤꯒꯤ ꯃꯀꯥꯗ ꯊꯝꯂꯝꯕ, ꯇꯥꯏꯕꯪ ꯄꯥꯔꯤ ꯄꯥꯈꯪꯕꯒꯤ ꯃꯀꯥꯗ ꯊꯝꯂꯝꯕ ꯏꯆꯥ ꯏꯁꯨꯅ ꯋꯥꯔꯤ ꯅꯍꯧꯅꯕ. ꯂꯥꯏꯒꯤ ꯀꯨꯝꯍꯩ, ꯏꯆꯥꯒꯤ ꯋꯥꯔꯤ, ꯇꯥꯏꯕꯪ ꯀꯨꯝꯍꯩ ꯁꯥꯟꯅꯅꯕ ꯂꯥꯡꯑꯣꯟꯕꯅꯤꯀꯣ ꯂꯩꯃꯔꯦꯜ. ꯇꯥꯛꯄꯤꯕ ꯌꯥꯋꯥ ꯄꯨꯝꯕ ꯅꯁꯥꯅ ꯑꯣꯏꯅ ꯍꯣꯌꯥꯖꯔꯦ ꯇꯥꯏꯕꯪ ꯃꯄꯨ. ꯍꯌꯦꯡ ꯇꯥꯏꯕꯪ ꯀꯨꯝꯍꯩꯕꯨ ꯁꯥꯟꯅꯕ ꯂꯣꯏꯔꯕ ꯀꯥꯟ ꯂꯩꯔꯩꯕꯥꯛ ꯑꯁꯤꯗ ꯑꯃꯨꯛ ꯋꯥꯏꯊꯨꯡꯅꯁꯤꯀꯣ ꯏꯁꯥꯕꯤ. ꯑꯁꯨꯝꯅ ꯄꯨꯛꯃꯦꯟ ꯄꯥꯎꯃꯦꯟꯅ ꯋꯥꯔꯤ ꯁꯥꯔꯕꯗ ꯂꯩꯃꯔꯦꯜ ꯇꯥꯏꯕꯪ ꯃꯄꯨ ꯃꯥꯒꯤ ꯌꯥꯊꯪ ꯄꯨꯔꯗꯨꯅ ꯃꯇꯥꯔꯣꯏ ꯑꯅꯤꯒ ꯂꯣꯏꯅꯅ ꯇꯥꯏꯕꯪ ꯃꯥꯂꯦꯝꯗ ꯀꯨꯝꯊꯔꯛꯂꯝꯃꯤ. ꯂꯩꯃꯔꯦꯜ ꯃꯥꯒꯤ ꯂꯥꯡꯑꯣꯟ ꯀꯌꯥꯒꯤ ꯃꯅꯨꯡꯗ ꯐꯑꯣꯏꯕꯤ ꯑꯣꯏꯅ ꯁꯥꯏꯑꯣꯟꯅꯕ ꯆꯤꯡꯉꯨ ꯁꯂꯥꯏꯔꯦꯜ ꯁꯤꯗꯕ ꯃꯥꯒꯤ ꯃꯃꯣꯝ ꯑꯣꯏꯅ ꯄꯣꯛꯂꯔꯦ. ꯋꯥꯡꯂꯦꯟ ꯃꯇꯝ ꯀꯧꯕꯤ ꯃꯥꯗꯤ ꯑꯁꯨꯝ ꯍꯧꯈꯤꯕꯅ ꯂꯥꯡꯕꯟ ꯊꯥꯅ ꯂꯣꯏꯔꯕ ꯀꯥꯟ ꯃꯦꯔꯥ ꯊꯥꯅ ꯃꯥꯡꯑꯣꯏꯅꯕ ꯃꯇꯝ ꯈꯥꯂꯩ ꯂꯧꯀꯣꯜ ꯂꯧꯔꯤꯅ ꯀꯥꯌꯦꯟ ꯄꯣꯔꯝ ꯁꯥꯕ ꯂꯝ ꯐꯧꯅꯥꯅ ꯋꯥꯏ ꯋꯥꯏ ꯂꯧꯔꯛꯂꯤ. ꯐꯧꯅꯥꯂꯛꯀꯤ ꯐꯧ ꯆꯔꯣꯡꯅ ꯄꯦꯅꯥ ꯁꯩꯖꯤꯡ ꯁꯥꯔꯛꯂꯤ. ꯀꯣꯔꯧ ꯅꯣꯡꯃꯗꯤ ꯑꯋꯥꯡ ꯀꯧꯕ꯭ꯔꯨ ꯂꯥꯏꯅꯤꯡꯊꯧ ꯃꯥꯅ ꯃꯃꯣꯝ ꯂꯥꯡꯂꯦꯟ ꯃꯉꯥꯕꯨ ꯇꯥꯏꯕꯪ ꯈꯣꯡꯒꯨꯝꯗꯨꯅ ꯃꯄꯨꯒꯤ ꯁꯤꯟꯊꯥ ꯄꯥꯡꯍꯟꯕ ꯃꯇꯝꯕꯨ ꯑꯣꯏꯔꯦ ꯈꯜꯂꯗꯨꯅ ꯀꯧꯔꯛꯂꯝꯃꯤ. ꯏꯄꯥꯒꯤ ꯏꯃꯣꯝ, ꯏꯄꯥꯒꯤ ꯏꯃꯣꯝ, ꯍꯥ ꯂꯥꯡꯂꯦꯟ ꯃꯉꯥꯃꯛ, ꯏꯃꯣꯝ ꯅꯈꯣꯏ ꯄꯨꯝꯅꯃꯛꯄꯨ ꯏꯄꯥꯒꯤ ꯃꯥꯡꯗ ꯂꯦꯞꯂꯔꯣ. ꯏꯄꯥꯅ ꯅꯪꯒꯤ ꯁꯤꯟꯊꯥꯕꯨ ꯄꯤꯔꯒꯦ. ꯏꯄꯥꯒꯤ ꯏꯃꯣꯝ ꯂꯥꯡꯂꯦꯟ, ꯅꯈꯣꯏꯕꯨ ꯂꯥꯛꯂꯣ. ꯄꯟꯊꯧ ꯃꯥꯒꯤ ꯃꯄꯥꯎ ꯇꯥꯔꯕꯗ ꯃꯃꯣꯝ ꯂꯥꯡꯂꯦꯟ ꯃꯉꯥꯁꯨ ꯄꯨꯂꯩ ꯄꯣꯛꯄꯤ ꯂꯝꯗꯝꯗꯕꯨ ꯀꯥꯔꯛꯂꯝꯃꯤ. ꯀꯥꯏꯗ ꯂꯣꯏꯔꯣꯏ ꯑꯁꯨꯝ ꯂꯥꯛꯄꯅ ꯄꯟꯊꯧ ꯃꯥꯡꯗ ꯂꯦꯞꯂꯔꯕꯗ ꯃꯃꯣꯝ ꯂꯥꯡꯂꯦꯟ ꯃꯉꯥꯝꯅ ꯑꯁꯨꯝꯅ ꯍꯥꯏꯖꯔꯛꯂꯝꯃꯤ. ꯏꯄꯥ ꯏꯕꯨꯡꯉꯣ ꯄꯟꯊꯧ ꯑꯄꯣꯛꯄ, ꯅꯃꯣꯝ ꯑꯩꯈꯣꯏ ꯃꯉꯥꯃꯛ ꯀꯧꯕꯤꯕꯕꯨ ꯄꯟꯊꯧꯒꯤ ꯀꯔꯝꯕ ꯑꯍꯛꯄ ꯌꯥꯊꯪ ꯂꯩꯕꯤꯔꯕꯒꯤ ꯄꯟꯊꯧ ꯇꯥꯛꯄꯤꯔꯣꯅꯦ ꯅꯃꯣꯝꯁꯤꯡꯗ. ꯑꯋꯥꯡ ꯀꯧꯕ꯭ꯔꯨ ꯏꯄꯥꯅ ꯃꯃꯣꯝ ꯃꯉꯥꯕꯨ ꯌꯦꯡꯂꯗꯨꯅ ꯑꯁꯨꯝꯅ ꯍꯥꯏꯖꯔꯛꯂꯝꯃꯤ. ꯏꯃꯣꯝ ꯂꯥꯡꯂꯦꯟ ꯄꯨꯝꯅꯃꯛ, ꯏꯄꯥꯅ ꯅꯈꯣꯏꯕꯨ ꯀꯧꯕꯗꯤ ꯑꯇꯩ ꯀꯔꯤꯒꯤ ꯅꯠꯇꯦꯗꯣ. ꯏꯄꯥꯅ ꯄꯣꯏꯔꯩ ꯇꯝꯗꯕꯨ ꯌꯦꯡꯂꯛꯄꯗ ꯇꯥꯏꯕꯪ ꯃꯤꯅꯕꯨ ꯍꯦꯜꯂꯤꯗꯣ. ꯇꯥꯏꯕꯪ ꯆꯤꯟꯖꯥꯛꯅꯕꯨ ꯋꯥꯠꯂꯛꯀꯗꯧꯔꯤꯒꯤ ꯃꯔꯝ ꯑꯁꯤ ꯂꯩꯕꯅ ꯅꯪꯒꯤ ꯁꯤꯟꯊꯥꯕꯨ ꯄꯤꯒꯦ ꯀꯧꯕꯅꯤꯅꯦ ꯏꯃꯣ. ꯄꯟꯊꯧ ꯑꯣꯏꯕ ꯃꯥꯒꯤ ꯌꯥꯋꯥꯕꯨ ꯇꯥꯖꯔꯒ ꯃꯃꯣꯝ ꯂꯥꯡꯂꯦꯟ ꯑꯍꯜꯅ ꯑꯁꯨꯝꯅ ꯈꯨꯝꯖꯔꯛꯏ. ꯏꯄꯥ ꯏꯕꯨꯡꯉꯣ ꯄꯟꯊꯧ ꯑꯄꯣꯛꯄ, ꯅꯌꯥꯊꯪ ꯇꯥꯛꯄꯤꯌꯨꯗꯣ ꯄꯟꯊꯧ. ꯏꯄꯥꯒꯤ ꯂꯥꯡꯂꯦꯟ ꯅꯈꯣꯏꯕꯨ ꯄꯟꯊꯧꯅ ꯁꯤꯟꯊꯥ ꯄꯤꯔꯒꯦ ꯇꯥꯔꯣ. ꯑꯍꯥꯟꯕ ꯏꯃꯣꯝ ꯂꯥꯡꯂꯦꯟ ꯏꯕꯦꯝꯃ, ꯅꯍꯥꯛꯇꯤ ꯅꯍꯥꯅꯣꯡ ꯑꯗꯨꯉꯩ ꯏꯄꯥꯅ ꯊꯨꯝꯕꯪ ꯄꯦꯔꯦꯕꯨ ꯐꯥꯠꯂꯝꯕꯅꯤ. ꯊꯨꯝꯕꯪ ꯀꯥꯅꯕ ꯍꯣꯠꯅꯔꯨꯔꯣ. ꯑꯗꯨꯒ ꯏꯄꯥꯅ ꯉꯁꯤ ꯀꯣꯔꯧꯅꯣꯡꯗꯒꯤ ꯏꯃꯣꯝ ꯅꯪꯒꯤ ꯃꯤꯡꯂꯦꯟꯗꯤ ꯊꯨꯝꯂꯩꯃꯥ ꯍꯥꯏꯅ ꯀꯣꯂꯣꯏꯔꯝꯒꯦꯀꯣ. ꯐꯒꯅꯤ ꯄꯟꯊꯧ. ꯑꯅꯤꯁꯨꯕ ꯂꯥꯡꯂꯦꯟ ꯅꯍꯥꯛꯅ ꯇꯥꯏꯕꯪ ꯆꯤꯟꯖꯥꯛꯄꯨ ꯑꯣꯏꯅꯅꯕ ꯉꯥꯔꯝ 109 ꯄꯨꯊꯣꯛ. ꯉꯥꯔꯝꯕꯨ ꯄꯨꯊꯣꯛꯏ ꯍꯥꯏꯗꯨꯅ ꯏꯃꯣꯝ ꯅꯪꯒꯤ ꯃꯤꯡꯂꯦꯟꯗꯤ ꯉꯥꯔꯩꯃꯥ ꯍꯥꯏꯅ ꯀꯣꯂꯣꯏꯔꯝꯒꯦꯀꯣ. ꯄꯟꯊꯧ ꯏꯄꯥ ꯏꯕꯨꯡꯉꯣ. ꯑꯍꯨꯝꯁꯨꯕ ꯂꯥꯡꯂꯦꯟ ꯅꯍꯥꯛꯅ ꯇꯣꯔꯩ ꯇꯨꯁꯥꯡ ꯁꯦꯝꯃꯨꯀꯣ. ꯂꯥꯡꯂꯦꯟ ꯅꯍꯥꯛꯀꯤ ꯅꯃꯤꯡꯗꯤ ꯏꯔꯩꯃꯥ ꯍꯥꯏꯅ ꯀꯣꯂꯣꯏꯔꯝꯒꯦꯀꯣ. ꯄꯟꯊꯧ ꯑꯄꯣꯛꯄ. ꯃꯉꯥꯁꯨꯕ ꯂꯥꯡꯂꯦꯟ ꯅꯍꯥꯛꯅ ꯅꯆꯦꯝ ꯑꯣꯏꯕ ꯏꯃꯣꯝ ꯂꯥꯡꯂꯦꯟ ꯏꯆꯥꯁꯤꯡꯅ ꯁꯤꯟꯊꯥ ꯆꯠꯄꯗ ꯑꯋꯥꯕ ꯃꯇꯦꯡ ꯄꯥꯡꯉꯨꯀꯣ. ꯑꯗꯨꯕꯨꯅꯤ ꯏꯃꯣꯝ ꯂꯥꯡꯂꯦꯟ, ꯅꯍꯥꯛꯇꯤ ꯏꯄꯥꯒꯤ ꯅꯥꯛꯇ ꯂꯩꯌꯨ, ꯆꯠꯄ ꯌꯥꯗꯦ. ꯏꯃꯣꯝꯗꯤ ꯑꯉꯥꯡ ꯅꯋꯥ ꯑꯣꯏꯔꯤꯗꯣ. ꯏꯃꯣꯝ ꯅꯪꯒꯤ ꯅꯃꯤꯡꯗꯤ ꯄꯤꯗꯣꯅꯨ ꯍꯥꯏꯅ ꯀꯧꯔꯒꯦꯀꯣ. ꯄꯟꯊꯧ. ꯂꯥꯡꯂꯦꯟ ꯏꯕꯦꯝꯃ ꯆꯔꯩꯍꯜ, ꯏꯃꯣꯝ ꯅꯍꯥꯛꯇꯤ ꯂꯣꯏꯃꯣꯝ ꯐꯧꯔꯝ 109 ꯄꯨꯊꯣꯛꯇꯨꯅ ꯌꯦꯜꯂꯨꯀꯣ. ꯅꯊꯟꯅꯇ ꯌꯦꯟꯒꯗꯕ ꯅꯠꯇꯦꯗꯣ. ꯀꯦꯒꯦ ꯃꯣꯏꯔꯥꯡ ꯂꯩꯕꯥꯛꯇ ꯁꯨꯡꯁꯥꯡ ꯅꯣꯡꯂꯦꯟ ꯍꯟꯕꯒꯤꯗꯤ ꯃꯄꯥꯔꯤ. ꯊꯣꯏꯗꯤꯡ ꯖꯥꯝꯕꯤꯅ ꯅꯥꯎꯄꯨꯈꯤꯕ ꯇꯝꯕ ꯀꯅꯥ ꯑꯃ ꯑꯀꯣꯡ ꯖꯥꯝꯕ ꯃꯤꯡꯂꯦꯟ ꯂꯧꯗꯨꯅ ꯂꯩꯔꯝꯒꯅꯤꯀꯣ ꯏꯃꯣ. ꯑꯀꯣꯡ ꯖꯥꯝꯕ ꯃꯍꯥꯛꯀ ꯀꯣꯔꯧ ꯅꯣꯡꯃꯇ ꯑꯣꯏꯔꯕꯁꯨ ꯎꯅꯖꯧꯀꯣ ꯏꯃꯣ. ꯅꯈꯣꯏ ꯑꯅꯤꯒꯤ ꯋꯥꯔꯤꯅ ꯇꯥꯏꯕꯪ ꯄꯥꯜ ꯑꯁꯤꯗ ꯐꯧꯀꯧꯔꯣꯜꯕꯨ ꯁꯦꯝꯂꯒꯦ. ꯑꯗꯨꯒ ꯂꯥꯡꯂꯦꯟ ꯅꯪꯒꯤ ꯃꯤꯡꯂꯦꯟꯕꯨ ꯉꯁꯤ ꯀꯣꯔꯧ ꯅꯣꯡꯗꯒꯤ ꯐꯑꯣꯏꯕꯤ ꯍꯥꯏꯅꯕꯨ ꯃꯤꯡꯊꯣꯟꯒꯦꯀꯣ ꯏꯄꯥꯒꯤ ꯏꯃꯣ. ꯐꯒꯅꯤ ꯄꯟꯊꯧ ꯑꯄꯣꯛꯄ. ꯃꯃꯣꯝ ꯂꯥꯡꯂꯦꯟ ꯑꯣꯏꯕ ꯃꯉꯥꯅ ꯄꯟꯊꯧꯒꯤ ꯌꯥꯊꯪꯕꯨ ꯍꯣꯌꯥꯔꯕꯗ ꯑꯁꯨꯝꯅ ꯑꯃꯨꯛ ꯍꯥꯏꯔꯛꯂꯝꯃꯤ. ꯐꯔꯦ ꯑꯗꯨꯗꯤ ꯏꯃꯣꯝ ꯂꯥꯡꯂꯦꯟ ꯄꯨꯝꯅꯃꯛ ꯅꯪꯒꯤ ꯁꯤꯟꯊꯥꯕꯨ ꯄꯥꯡꯖꯔꯣ. ꯅꯃꯨ ꯇꯥꯏꯕꯪꯒꯤ ꯑꯋꯥꯠ ꯑꯄꯥꯕꯨ ꯌꯥꯎꯗ ꯊꯧꯖꯥꯜ ꯏꯔꯤꯛ ꯈꯤꯛꯂꯨꯔꯣꯀꯣ ꯏꯃꯣ. ꯐꯒꯅꯤ ꯄꯟꯊꯧ ꯑꯄꯣꯛꯄ. ꯑꯁꯨꯝꯅ
Chingu mana takpirabada mawom langlen mangana mapu magi sinthabu puraduna poirei tamdabu kumlaklami. Asum lakpana iwai irei kallaba lok amabu thengnarammi. Kallaba irei adubu kiraduna phoibi lairembina ngarei mabu yengladuna asumna hairaklammi. Inaw nangbu nungsibi ngarei madi nahakna iwai irei asibu hana laluko isemgi ibema nangdi isingda leibanido. Masem phawoibigi yawa taraga ngarei mana asumna khumjarei. Isem hal nanaw oibi aihakti irei asibu lanba ngamjaroi. Chingjau asibu oina landuna chasekhragi nanawdi. Ngarei mana irei adubu lanba ngamloi hairaklabada phawoibina irei mada asumna mu hairaklammi. Inaw nangbu irei ma inaw nangdi turei tusang sembini nangna hana laludo. Isem hal iwai inilbu kanmali aidi mafam asida leijahuragi ichemo. Manaw oibi animakna irei adubu lalu haiba mayadrabada phawoibina asumna hairaklammi. Taro inaw pumnamak mapugi sintha pangbadi aikhoi punna chatsira samji khainabu chatsira. Isem nangbu nungsibi isili inaw pumnamak samjibu khaina chatnarasi. Manaw oibi singi yawa taraga phawoibina asumna hairei. Phare adudi inawsa lairembi aikhoi marinabu iranbadi ngamdraba nainaduna leiba mafam ase inailok haina mingtholage. Tunglamjat poirei tarakpa khibikna inairok haina khangnahurasanuko. Asum tawna wanglen mikup adudagi masi manaw makhoi samji khainaraduna chatnakhirami. Phawoibi thumleima anidi mapu magi sintha kaifade khalladuna torei mabu laladuna singya khagi lambida laklammi. Asum lepta laklabada thumleima madi sadaubu thongladuna mase phawoibida asumna hairaklammi. Ichem nangbu nungsibi nanaw oibi thumleima aihakti waridako ichem. Nanaw oibi aihakti lamlen asida lehuragedo langon ama haurage. Nanaw oibu warauganuko ichem hal. Phare inaw oibema inaw nana lehurage mahairabanina lehauro. Nachem oibi aisu chalage ko isemgi ibema adubu karamba loidam thazada isli inaw amu unagani. Ngasi gawba nongdagi isemna singthek masing thina tharage. Singthek masing thina thaba lamdam asigi koloidi singtha haina mingtholamlage. Hayeng tunglamjatda singda haina bu khangnahurasaduko. Uriba lok asibuna inawgi koloi ming lauduna thumkhong lok haina koloiramlage ko. Aduga isli inawna panduna leiriba lamlen asina maram lamlen kadangpal haina kauramlage ichemna. Asumna ngahak panduna leiramlaga koromana chingya pangkrabada phawoibi asumna hairaklammi. Isemgi ibema korau ipa mahakso khumleida panglakle chingya khagi khungang asida ngasi gawba nongdi phairurage ko ichemgi ibema. Asum kaida loiroi lakpana phawoibi tamba nupa amabu thengnarammi. Tamba nupa ahal mabu urabada phawoibi asumna kaujaraklammi. Ho ipal tabiribro ho ipal. Imo aibura. Ipal buni aini ipal bu kaubadi ngasigi wanglen ahingsi matang khula sida phaige. Masi haige haina laksabani ipal ado ipalgi khula sibu umang leihau leitabra takpiyuni ipal. Chanu ningol oibi phibam urubada chakpa khulgi khulakpana asumna khumlaklammi. Ipalgi khuldi umang leihau lei adubuni imo ningol oibi natomta suklamamlaba ahing asibu umangda karamna yarekani. Ipalgi yumda leirusi haibabu kari singnaba lei. Ipal aidi taibang yumda sanglaroi maramdi namom aidi taibang mapugi sintha ama puduna lakpani ipal. Aduna ipalgi mongba naragi aida changphade ipal. Nuza oibi magi yawabu taraga kulakpa chingnaraduna asumna hairaklammi. Adudi imom nangbu khoyum laira natraga namu taibang mira. Ipalda yawabu sengna hayuni imo. Ipal aidi khoyum laina tiye namu taibang mini ipal. Chingu leikul umang leihawado madu khakda takpiyuni ipal. Phari imo adudi nangna yadrabanina ipalna umang leihau taklage. Ipalgi tungbu ilaglo
ꯆꯠꯂꯁꯤ ꯍꯣꯏ ꯏꯄꯥꯜ ꯆꯠꯂꯁꯤ ꯆꯛꯄ ꯈꯨꯜꯒꯤ ꯈꯨꯜꯂꯥꯛꯄ ꯃꯥꯗꯤ ꯐꯋꯣꯏꯕꯤ ꯂꯩꯔꯦꯝꯕꯤꯅꯤ ꯈꯪꯖꯗꯕꯅ ꯄꯨꯛꯅꯤꯡ ꯇꯤꯡꯅ ꯎꯃꯪ ꯂꯩꯍꯧ ꯑꯗꯨꯕꯨ ꯇꯥꯛꯄꯤꯔꯝꯃꯤ ꯇꯨꯇꯨ ꯌꯦꯡꯉꯣ ꯑꯁꯤꯗ ꯎꯔꯤꯕꯁꯤ ꯆꯤꯡꯎ ꯂꯩꯀꯣꯜꯅꯤ ꯂꯩꯅꯥꯎ ꯇꯥꯕꯤ ꯈꯨꯕꯝꯅꯤꯀꯣ ꯏꯃꯣ ꯑꯗꯨꯒꯅꯦ ꯏꯃꯣ ꯏꯃꯣꯡꯒꯤ ꯆꯥꯅꯅ ꯊꯛꯅꯅꯕ ꯋꯥꯠꯂꯕꯁꯨ ꯏꯄꯜꯅ ꯄꯤꯒꯦꯀꯣ ꯏꯄꯜ ꯑꯩꯒꯤ ꯇꯔꯥꯆꯥꯛ ꯌꯣꯡꯕ ꯌꯥꯎꯔꯤ ꯀꯔꯤꯁꯨ ꯋꯥꯠꯂꯣꯏꯌꯦ ꯏꯄꯜ ꯅꯪꯅ ꯏꯄꯜꯒꯤ ꯌꯨꯝꯗ ꯂꯩꯁꯤ ꯍꯥꯏꯕꯁꯨ ꯌꯥꯗ꯭ꯔꯕꯅꯤ나 ꯐꯔꯦ ꯏꯃꯣ ꯅꯪꯁꯨ ꯎꯃꯪ ꯂꯩꯍꯧ ꯑꯁꯤꯗ ꯂꯩꯍꯧꯔꯣ 이빨수 탱질락라버니나 이라기야이다 쌍라게고 파가니 이빨 남몸 레이사하우라게 asumna korongdong asima phawaibi madi umangleheu aduda ahing yarek lammi mathangi korongna laklabada phawaibi mahakna ngarangbu thengnakhiba tamba nupa kulakpadugi mayum maral yaidabu laklammi phawaibi tamba maga thengnarabada asumna hangjaraklammi ipal ai wa mata hangjagi ipal kari wano ni imo ipalgi khulasibu chakpa kaubrani ipal chumi sumi ipalgi khulasi sakpa kawi imo adudi ipal namom aina ngasino ahing amabu yarekiba wanglen ahing loidam amabu phaituna leirambagi phairamba koloi lauraga ipalgi chakpa khulga pullaga chakpa phayeng haina koloiramgi ko ipal chakpa phayeng adugani ipal namomna ipalgi damak phaumaru asangba mari piramlage ko ipal phaumaru asangba mari asina ipalgi khula sibu hawdokna zawko ipal namom amuk khongdoi khrage ko ipal ngai khoni imo asumna khulakpaduna khamjababu tada phawaibi leirenbi madi khambi maigi mawong bulau chatkirami mataw asi uraga khulakpana phawaibi ni haiba khanglaklabada ningamdana asumna sonjarami pangi da khulakpa imom dangdi khoyum laibu oiramlaba tanai aina thoni heitaba na mangjare do pen khijeda pamuida ipalgi imom ibema cheklagum sindina kisidi amuk talak khoni mo asumna kaida lorui bulakpana phawaibi lairembi leimaton singbu yoraklami amam loki loknungda laija ipal bulangtre ahal oirabi namu taibang migi saklo lauraduna leirambi asomdana wanglen mikup aduda moirang akong sambana waira tenbu puraga sagol langkoi sukli chena paituna yarau sabu sadan malakpada phawaibi maga thengnarami ahal matam oirabi mabu urubada akong sambana asumna khalami mangda uriba ahal oirabi ibelasibu khoyum laibu oirigadra natragana namu taibang mibu oirigadra amuk tangdi kauraduna yenglage asi khalladuna akong sambana phawaibi mabu kauzarei ho iben nakpu kanano khoyum laira natre hairagana namu taibang mira iben bo hai ibungo khoyum lai natte ni iben ya pam yan ge lakpani ni iben sia nangki ganu ko pari ngai ko iben wa hangge nangbu poirei kaidagi lakpano naming na kari kaubage hayu ni iben da iben aidi kege moirang lepaktagini sumsang nonglen hanbagi mapari thoiding zami palemna naupubiba moirang akong zama koloi mingbu kawini ben akong zama magi wabu taraga phawaibi singnaraduna asumna mo hangjare adudi ibungo kege moirang leipakta akong zama kaya diswe hayuni ibungo kaya diswe iben kege moirang leipakta akong zama kaubadi itomta nini ben phawaibi lairembi masabi mabu thengnazarabada mahaksi aseng masaktamda amuk onthorakladuna asumna mu haijaraklami adudi isabi nahangni phamda iben haina kaubudo kawiragano nangna ihakbu khoyum laira haibudo asumbani aihak khoyum laini ni isabi bugo akong jama nahaka phawaibi aihaka korong nongmuta oirabasu wari sano aikhoy anigi warina phawkorol semgani haihawine panthauna ngasi nongdagi isabi nangi naral yaida pubiyuni isabi sadan babu lakpa akong zambadi phawaibi wa taraga nungaida khumjaraklami adubu nasabi agi khungsati chingu thangsing korelai chingu laipak tunginna iding thokege moirang laipak mapurelgi maya thang ahakpa samu kokta thongatuna moirang laipak pumbagi awa ana turai ireibu sentanaba moirang chahonga hongnaba
ꯆꯤꯡꯎ ꯊꯥꯡꯖꯤꯡꯒꯤ ꯁꯥꯔꯦꯜ ꯆꯟꯅꯕ ꯌꯥꯔꯧꯁꯥ ꯐꯥꯕꯕꯨ ꯈꯣꯡꯆꯠꯅꯤꯗꯣ ꯃꯔꯝ ꯑꯁꯤ ꯂꯩꯕꯅ ꯉꯁꯤꯒꯧꯕ ꯅꯣꯡꯗꯤ ꯁꯥꯅꯧ ꯅꯪꯕꯨ ꯄꯨꯔꯒ ꯄꯥꯈꯪ ꯃꯣꯡꯕ ꯏꯔꯥꯜ ꯌꯥꯏ ꯍꯜꯋꯥꯏꯕꯕꯨ ꯌꯥꯔꯔꯣꯏ ngasi nongdagi tharaga humni suba numitta isanaw nangbu lawba lake wanglen matom adu phawbadangdi ngaibiyuni isanaw phare adudi ngasi nongdagi humni suba numitta mafam asida amuk lakpiyu ko isabi bungo nanaw lengdan leijaramge ko isabi adubu isanaw nangdi khoyum laini do nasabi aina hayengno amuk lakpadi isanaw nang lerangani haiba pai mo pukning na thazade pukning sengnaba isanaw nangna sari pandom lombiyuni isanaw isabi bungo thazadaba tawbigano ai soida leijaramge ikhai ning thona khangsano nasanaw ai leijaramge ni isabi asumna kongjama sakrabada phawoi bidi mafam aduda adumak ngairaduna leirammi haina khiba numiti laklabada akongjama madi lakpa kauba marei khiji phawoi bi asum ngairaduna leiroige khalaklaboi wakhalda sumna khalaklami isabi maga unasi haina khiba wanglen matamti hen khredo karigumba phawoi bi aina satkrabadi isabi oiba mahakna yamna waraukragani phawoi bi aina ngairammi haiba khangnanaba isabi maral yaidadi yaururage asi khalladuna phawoi bi asamba loibi sanu amagi saklon bu lauraduna akongjamba masabi maral yaidabu laklami masabi magi maral yai yaurabada akongjamba pokbi thoiding zambi bu uraduna phawoi bina asumna haijaraklami paleman bi ima ngasi inung nongma asidadi ningol aibu palemgi mongba asida lekjageba nuza nangbu kanano mafam khangda miyoidi aigi iral yai nungsida yarekpabu yaroido paleman bi ima malem kaida sadan ba khongsan khiba isabi akongjama mana ngairamu chingoirambagi isabi ma pu ngairakpadi isabi mana lakpa kauba leiraktrabada ningol aina khongkak na hoi thangjarakpadi phawoi bigi ma paw taraga migau misan phajadabi thoiding zambina phawoi bibu chairaklami hai loibi sanu samot nabi yawa na paw taningde pari akongjambagi koloi minglim panduna yawa pawmen badi namay adu ikay dabra kung lay tuno kung sangro chatlo na he hada palem sakbiyo isabi man na hawairak pangaysagi ngasigi inung nongma asimatangdi manggol kasinda leksagi ba tarasak su sazaroy charay pisuni zaroy kari ikay nay dabi nawana kol tanindi chachar kro na he yenak hada su lekparoy sendrang marum magani waigonda su hiparoy suka samaga yeknani manbi sangol da su hiparoi manbi salai tagani okon da su lekparoi tekpi oklai tagani nasak adu yengningde thongji na tai thinglage asyharaduna kongsamba gidi palem thoiding sambi mana thongdu thingsin kirami matawasi uraga phawoi bina asumna haijarei is kariyawa kaubagi hada palem sakpiyo thongji na tai kang mapa langdu bu thorakhogaba hai nang changlakpadi isak mang iral tungani namai duda yangen subsit asina kange he is kari matau yangen subsit asina kan khrabani hi yai pumnamak mangmu tare kairal yengol asida lolhaurage ahing tanglowa thengba phoi bi lairembi di thoiding zambi dagi na thaina yengon dabu lot kirami inung sorana ngalaklabada thoiding zambi maphamda phoi bi lairembi matik mayai khanghalage khalladuna asumna hairaklami hai hai thoiding zambi nangdi aigi itik pu khangjaho nura oibi ehakti loibi sanu nattedo aigi kholoi mingdi phawoi bi bu kawido napari akongjambada thokiba pumba bu tamjaho nangi sumang mathobung tingthoktuna thamliba phaklong magi mathakki loimom phawna chingdungum phawoi oina thambige mayum mongba maryal yai tanglau sada matamda waithung leraba kanap miyok misan phajadabi athiba wahaina chingoinabadi nuza oibi singi chat phadam sajani napari mana halaklaga nabema aidi mairam mai kai pangki tamudo matawodu da thoiding zambina khoyum lairembini khanglaklabada phoibi mabu kaujaraklami hoi bema imom dangbu amuk tangai bi khoi bema palemna na phamda langjakraboi isa pari lakwa phawbudati ngai bi khoni imo
ꯐꯋꯣꯏꯕꯤ ꯂꯩꯔꯦꯝꯕꯤ ꯃꯥꯗꯤ ꯊꯣꯏꯗꯤꯡꯖꯥꯝꯕꯤꯒꯤ ꯋꯥ ꯑꯃꯕꯨ ꯇꯥꯕꯤꯈꯤꯗ꯭ꯔꯦ ꯑꯗꯨꯃꯛ ꯆꯠꯈꯤꯔꯝꯃꯤ꯫ ꯋꯥꯡꯂꯦꯟ ꯄꯨꯡꯂꯣꯏ ꯉꯥꯏꯍꯥꯛ ꯂꯩꯔꯕꯗ ꯑꯀꯣꯡꯖꯥꯝꯕ ꯇꯝꯕ ꯃꯥꯁꯨ ꯌꯥꯡꯒꯣꯏ ꯁꯒꯣꯜꯕꯨ ꯇꯣꯡꯂꯗꯨꯅ ꯃꯌꯨꯝ ꯃꯔꯥꯜ ꯌꯥꯏꯗ ꯍꯜꯂꯛꯂꯝꯃꯤ꯫ ꯃꯔꯥꯜ ꯌꯥꯏꯕ ꯌꯧꯔꯕꯗ ꯑꯀꯣꯡꯖꯥꯝꯕ ꯃꯥꯅ ꯐꯧꯌꯥꯝ ꯑꯗꯨꯕꯨ ꯎꯔꯦ꯫ ꯐꯛꯂꯣꯡꯊꯛꯇ ꯂꯩꯔꯤꯕ ꯐꯧ ꯃꯌꯥꯝ ꯑꯗꯨꯕꯨ ꯎꯔꯨꯕꯗ ꯑꯀꯣꯡꯖꯥꯝꯕꯅ ꯃꯥꯒꯤ ꯄꯂꯦꯝꯕꯨ ꯀꯧꯔꯗꯨꯅ ꯑꯁꯨꯝꯅ ꯍꯪꯖꯔꯛꯏ꯫ ꯏꯃꯥ, ꯄꯂꯦꯝ ꯏꯃꯥ, ꯀꯗꯥꯏꯗꯒꯤ ꯂꯣꯏꯃꯣꯝ ꯐꯧ ꯌꯥꯝꯅ ꯇꯧꯔꯤꯕꯁꯤꯗꯤ ꯏꯃꯥ? ꯃꯄꯥꯔꯤ ꯍꯜꯂꯛꯂꯕꯗ ꯊꯣꯏꯗꯤꯡꯖꯥꯝꯕꯤ ꯃꯔꯥꯜ ꯌꯥꯏꯗꯒꯤ ꯆꯦꯟꯊꯣꯔꯛꯂꯗꯨꯅ ꯄꯥꯎꯗꯝꯖꯔꯝꯃꯤ꯫ ꯏꯃꯥꯒꯤ ꯄꯥꯔꯤ, ꯄꯨꯛꯅꯤꯡ ꯇꯞꯊꯧ, ꯏꯃꯥ ꯋꯥ ꯇꯝꯒꯦ꯫ ꯉꯔꯥꯡ ꯂꯣꯏꯕꯤ ꯆꯅꯨ ꯑꯃ ꯂꯥꯛꯂꯝꯃꯤꯗꯣ ꯏꯃꯥꯒꯤ ꯄꯥꯔꯤ꯫ ꯃꯍꯥꯛꯅ ꯏꯃꯥꯒꯤ ꯌꯨꯝꯗ ꯑꯍꯤꯡ ꯑꯃꯠꯇꯕꯨ ꯌꯥꯔꯦꯛꯆꯒꯦ ꯍꯥꯏ ꯏꯃꯥꯅ ꯆꯪꯍꯟꯗꯦ꯫ ꯊꯤꯅ ꯅꯥꯅ ꯆꯩꯔꯨꯔꯦꯅꯦ꯫ ꯀꯣꯟꯅ ꯊꯪꯗꯗꯤ ꯂꯣꯏꯕꯤ ꯆꯅꯨ ꯃꯥꯗꯤ ꯑꯁꯝꯕ ꯅꯨꯆꯥꯕꯨ ꯑꯣꯏꯔꯝꯗ꯭ꯔꯦ, ꯐꯋꯣꯏꯕꯤ ꯂꯩꯔꯦꯝꯕꯤ ꯑꯣꯏꯔꯝꯂꯦꯅꯦ ꯏꯃꯥꯒꯤ ꯄꯥꯔꯤ꯫ ꯃꯍꯥꯛꯀꯤ ꯃꯇꯤꯛ ꯃꯒꯨꯜ ꯈꯪꯖꯧ ꯍꯥꯏꯗꯨꯅ ꯂꯣꯏꯃꯣꯝ ꯐꯧ ꯃꯌꯥꯝ ꯑꯁꯦ ꯊꯝꯂꯝꯂꯤꯕꯅꯤ ꯄꯥꯔꯤ꯫ ꯏꯁ, ꯑꯗꯨꯗꯤ ꯏꯃꯥ ꯀꯗꯧꯅ ꯆꯠꯈ꯭ꯔꯦ? ꯀꯗꯥꯏ ꯌꯧꯔꯝꯂꯅꯤ ꯄꯂꯦꯝ? ꯏꯃꯥꯒꯤ ꯄꯥꯔꯤ, ꯏꯃꯥꯅ ꯂꯩꯔꯦꯝꯕꯤ ꯃꯥꯕꯨ ꯈꯥꯝꯖꯕꯗꯤ ꯏꯃꯥꯅ ꯂꯪꯖꯔꯨꯕꯅ ꯌꯥꯋꯥ ꯑꯃꯠꯇꯁꯨ ꯇꯥꯕꯤꯗ ꯑꯗꯨꯃꯛ ꯆꯠꯈ꯭ꯔꯦꯅꯦ꯫ ꯂꯩꯔꯦꯝꯕꯤ ꯃꯥꯗꯤ ꯃꯩꯔꯝ ꯃꯥꯏꯀꯩꯗꯕꯨ ꯆꯠꯈ꯭ꯔꯦꯅꯦ ꯄꯥꯔꯤ꯫ ꯄꯂꯦꯝ ꯃꯄꯥꯎ ꯇꯥꯔꯒ ꯑꯀꯣꯡꯖꯥꯝꯕ ꯃꯄꯥꯔꯤ ꯌꯥꯡꯒꯣꯏ ꯁꯌꯥꯡꯊꯛꯇ ꯀꯥꯔꯗꯨꯅ ꯆꯨꯛꯂꯤ ꯆꯦꯠꯅ ꯄꯥꯏꯔꯗꯨꯅ ꯈꯣꯡꯗꯣꯏꯈ꯭ꯔꯕꯤ ꯐꯋꯣꯏꯕꯤ ꯃꯥꯕꯨ ꯇꯥꯟꯅꯖꯔꯛꯂꯝꯃꯤ꯫ ꯑꯀꯣꯡꯖꯥꯝꯕꯅ ꯁꯨꯝ ꯂꯥꯛꯄꯅ ꯐꯋꯣꯏꯕꯤ ꯃꯥꯕꯨ ꯄꯣꯏꯔꯩ ꯂꯝ ꯇꯥꯝꯅ ꯆꯠꯂꯤꯕꯗꯨ ꯎꯔꯛꯂꯝꯃꯤ꯫ ꯃꯁꯥꯅꯧ ꯂꯩꯔꯦꯝꯕꯤ ꯃꯥꯅ ꯆꯠꯂꯤꯕꯗꯨꯕꯨ ꯎꯖꯔꯕꯗ ꯑꯀꯣꯡꯖꯥꯝꯕꯅ ꯌꯥꯋꯥ ꯃꯄꯥꯎꯕꯨ ꯂꯥꯎꯔꯛꯂꯝꯃꯤ꯫ ꯏꯁꯥꯅꯧ ꯏꯕꯦꯝꯃ, ꯑꯃꯨꯛꯇ ꯉꯥꯏꯕꯤꯈꯣ꯫ ꯍꯤꯌꯥꯡꯂꯝꯗꯕꯨ ꯆꯠꯂꯕ꯭ꯔꯥ? ꯀꯨꯝꯕꯤ ꯂꯣꯛꯇꯕꯨ ꯀꯨꯝꯂꯕ꯭ꯔꯥ? ꯄꯥꯈꯪ ꯌꯥꯋꯥ ꯇꯥꯕꯤꯗꯅ ꯄꯣꯏꯔꯩ ꯇꯥꯝꯅ ꯆꯠꯂꯕ꯭ꯔꯥ ꯏꯁꯥꯅꯧ? ꯑꯁꯨꯝꯅ ꯐꯋꯣꯏꯕꯤ ꯃꯥꯕꯨ ꯇꯥꯅꯕ ꯍꯥꯏꯖꯕꯕꯨ ꯐꯋꯣꯏꯕꯤ ꯃꯥꯗꯤ ꯂꯦꯞꯄ ꯀꯧꯕ ꯂꯦꯞꯈꯤꯗ꯭ꯔꯤ ꯑꯗꯨꯃꯛ ꯆꯠꯈꯤꯔꯝꯃꯤ꯫ ꯃꯇꯧ ꯑꯁꯤ ꯎꯔꯒ ꯑꯀꯣꯡꯖꯥꯝꯕ ꯊꯃꯣꯏ ꯁꯣꯛꯅ ꯍꯥꯏꯖꯔꯛꯏ꯫ ꯅꯨꯖꯥ ꯈꯣꯡꯗꯣꯏ ꯍꯨꯟꯈꯤꯕꯗꯤ ꯅꯤꯡꯉꯣꯜ ꯀꯔꯤ ꯄꯨꯛꯆꯦꯜꯅꯣ? ꯄꯥꯈꯪ ꯏꯄꯥꯎ ꯇꯥꯔꯕꯗꯤ ꯆꯦꯛꯂꯥꯒꯨꯝ ꯆꯤꯟꯗꯤꯅꯈꯤꯁꯤ, ꯄꯣꯝꯕꯤꯒꯨꯝ ꯆꯤꯂꯣꯛꯅꯈꯤꯁꯤꯅꯤ ꯏꯁꯥꯅꯧ꯫ ꯈꯥꯝꯅ ꯈꯥꯝꯅ ꯊꯣꯏꯆꯠꯅꯒꯅꯨ, ꯊꯣꯏꯅꯕꯨ ꯊꯣꯏꯃꯜꯂꯤ꯫ ꯄꯥꯈꯪ ꯌꯥꯋꯥ ꯇꯥꯔꯕꯗꯤ ꯋꯥꯡꯂꯦꯟ ꯑꯃꯠꯇꯗꯤ ꯉꯥꯏꯕꯤꯈꯣꯅꯤ ꯏꯁꯥꯅꯧ꯫ ꯃꯁꯥꯕꯤ ꯃꯥꯒꯤ ꯃꯤꯀꯞꯄꯨ ꯇꯥꯔꯒ ꯐꯋꯣꯏꯕꯤ ꯃꯥꯁꯨ ꯈꯣꯡꯊꯥꯡ ꯊꯥꯡꯕ ꯉꯝꯂꯛꯇ꯭ꯔꯤ꯫ ꯄꯤꯔꯣꯏꯅꯕ ꯃꯤꯁꯅꯥꯅ ꯌꯦꯡꯂꯛꯂꯗꯨꯅ ꯈꯨꯝꯖꯔꯛꯂꯝꯃꯤ꯫ ꯏꯁꯥꯕꯤ ꯏꯕꯨꯡꯉꯣ ꯅꯨꯡꯁꯤꯕ, ꯂꯩꯔꯦꯝꯕꯤ ꯑꯩ ꯇꯥꯗꯕ ꯅꯠꯇꯦ ꯇꯥꯖꯩꯅꯦ꯫ ꯏꯁꯥꯕꯤ ꯅꯪꯅ ꯊꯣꯏꯃꯜꯂꯤ ꯍꯥꯏꯅ ꯂꯥꯎꯔꯛꯄꯅ ꯃꯔꯝꯕꯨ ꯑꯣꯏ꯫ ꯂꯝꯂꯦꯟ ꯑꯁꯤꯒꯤ ꯀꯣꯂꯣꯏꯕꯨ ꯂꯝꯂꯦꯟ ꯊꯣꯌꯥꯂꯝ ꯍꯥꯏꯅ ꯀꯣꯂꯣꯏꯔꯝꯂꯒꯦꯀꯣ꯫ ꯏꯁꯥꯕꯤ ꯅꯪꯒꯤ ꯄꯂꯦꯝꯒꯤ ꯌꯥꯋꯥꯕꯨ ꯇꯥꯔꯨꯕꯗꯒꯤ ꯂꯩꯔꯦꯝꯕꯤ ꯑꯩꯅ ꯍꯟꯅꯕꯨ ꯌꯦꯡꯂꯝꯂꯔꯣꯏ ꯍꯥꯏꯅ ꯆꯠꯄꯅꯤꯅꯤ ꯅꯅꯥꯎꯅ꯫ ꯍꯌꯦꯡ ꯇꯥꯏꯕꯪ ꯇꯨꯡꯂꯝꯆꯠꯇ ꯈꯥꯂꯩ ꯂꯧꯕꯨꯛꯇ ꯊꯣꯏꯗꯤꯡ ꯄꯨꯗꯨꯅ ꯊꯥꯔꯕꯗꯤ ꯐꯧꯊꯣꯛꯍꯟꯕ ꯑꯣꯏꯔꯁꯅꯨꯀꯣ꯫ ꯏꯁꯥꯅꯧ, ꯆꯤꯡꯉꯨ ꯅꯣꯡꯗꯝꯈꯣꯜꯅ ꯀꯟꯈꯤꯕꯅ ꯅꯨꯖꯥꯅ ꯏꯀꯥꯏ ꯐꯤꯔꯨꯛꯅꯔꯕꯁꯨ ꯍꯧꯈꯤꯕ ꯄꯨꯝꯕ ꯀꯥꯎꯊꯣꯛꯅꯗꯨꯅ ꯅꯁꯥꯕꯤ ꯑꯩꯒꯤ ꯃꯣꯡꯕ ꯏꯔꯥꯜ ꯌꯥꯏꯗꯕꯨ ꯆꯠꯂꯁꯤꯒꯕ ꯏꯁꯥꯅꯧ꯫ ꯏꯁꯥꯕꯤ ꯊꯪꯂꯦꯟ ꯂꯣꯏꯌꯨꯝꯕ ꯍꯟꯗꯛꯀꯤ ꯃꯄꯣꯛ ꯂꯥꯡꯒꯣꯟꯗꯤ ꯄꯥꯝꯕꯨ ꯄꯥꯝꯕꯨ ꯀꯥꯏꯗꯔꯁꯤ, ꯅꯨꯡꯁꯤ ꯅꯨꯡꯁꯤ ꯁꯦꯠꯅꯔꯁꯤ꯫ ꯍꯌꯦꯡꯃꯨꯛꯀꯤ ꯃꯄꯣꯛ ꯂꯥꯡꯒꯣꯟꯗ ꯑꯄꯥꯝ ꯅꯨꯡꯁꯤ ꯋꯥꯏꯊꯨꯡꯅꯁꯤ, ꯂꯩꯄꯨꯟ ꯈꯌꯣꯝ ꯁꯦꯝꯃꯤꯟꯅꯁꯤ꯫ ꯀꯔꯤ, ꯍꯟꯗꯛꯀꯤ ꯃꯄꯣꯛ ꯂꯥꯡꯒꯣꯟꯗꯤ ꯑꯔꯦꯝꯕꯕꯨ ꯇꯥꯔꯗ꯭ꯔꯥ? ꯅꯨꯡꯁꯤꯖꯕꯤ ꯅꯍꯥꯛ ꯌꯥꯎꯗꯅ ꯏꯁꯥꯅꯧ ꯅꯍꯥꯛ ꯌꯥꯎꯗ꯭ꯔ ꯄꯨꯟꯁꯤꯗꯤ ꯑꯀꯣꯡꯖꯥꯝꯕ ꯑꯩꯅ ꯍꯤꯡꯂꯨꯕꯒꯤ ꯀꯔꯤꯕꯨ ꯀꯥꯟꯅꯔꯤ? ꯏꯁꯥꯕꯤ ꯏꯕꯨꯡꯉꯣ, ꯂꯩꯔꯦꯝꯕꯤ ꯑꯩꯕꯨ ꯋꯥꯔꯧꯕꯤꯒꯅꯨꯀꯣ꯫ ꯂꯩꯔꯦꯝꯕꯤ ꯑꯩꯕꯨ ꯊꯣꯏꯃꯜꯂꯤ ꯍꯥꯏꯅ ꯇꯥꯛꯄꯤꯕꯗꯣ ꯊꯣꯏꯃꯜꯂꯤ ꯍꯥꯏꯕ ꯋꯥꯍꯩꯕꯨ ꯂꯧꯔꯒ ꯃꯄꯣꯛ ꯂꯥꯡꯒꯣꯟ ꯑꯃꯗ ꯊꯣꯏꯕꯤ ꯍꯥꯏꯅ ꯂꯥꯡꯒꯣꯟꯖꯒꯦꯀꯣ ꯏꯁꯥꯕꯤ꯫ ꯅꯪꯅ ꯂꯩꯔꯦꯝꯕꯤ ꯑꯩꯕꯨ ꯈꯥꯝꯅ ꯈꯥꯝꯅ ꯂꯥꯎꯔꯛꯄꯅ ꯃꯗꯨꯅ ꯃꯔꯝꯕꯨ ꯑꯣꯏ ꯈꯥꯝꯕ ꯍꯥꯏꯅ ꯂꯥꯡꯒꯣꯟꯕꯤꯌꯨꯀꯣ ꯏꯁꯥꯕꯤ ꯏꯕꯨꯡꯉꯣ꯫ ꯍꯌꯦꯡ ꯃꯄꯣꯛ ꯂꯥꯡꯒꯣꯟ ꯑꯃꯗ ꯂꯣꯛꯇꯥꯛ ꯏꯁꯥꯏ ꯃꯥꯄꯜ ꯐꯥꯡꯕꯗ ꯋꯥꯛꯌꯩ ꯍꯤꯕꯨ ꯇꯣꯡꯗꯨꯅ ꯂꯥꯛꯄꯤꯌꯨꯗꯣ ꯏꯁꯥꯕꯤ꯫ ꯇꯔꯥ ꯆꯥꯛ ꯌꯣꯝꯊꯣꯛꯇꯨꯅ ꯆꯤꯟꯗꯃꯤꯟꯅꯁꯤꯀꯣ ꯄꯥꯝꯃꯨꯕ꯫ ꯂꯩꯔꯦꯝꯕꯤ ꯑꯩꯍꯥꯛꯇꯤ ꯂꯩꯋꯥꯡꯕꯅ ꯂꯩꯕ ꯂꯝ, ꯃꯣꯡꯌꯥꯡꯕꯅ ꯂꯩꯕ ꯂꯝ, ꯁꯂꯥꯏꯔꯦꯟꯅ ꯂꯩꯕ ꯂꯝ, ꯑꯔꯣꯡ ꯅꯤꯡꯊꯧꯅ ꯂꯩꯕ ꯂꯝꯗ ꯅꯅꯥꯎ ꯈꯣꯡꯗꯣꯏ ꯍꯨꯟꯈ꯭ꯔꯒꯦꯀꯣ꯫ ꯂꯩꯕꯤꯍꯧꯔꯣꯀꯣ ꯏꯁꯥꯕꯤ, ꯂꯩꯕꯤꯍꯧꯔꯣ꯫ ꯏꯁꯥꯅꯧ ꯅꯪꯕꯨ ꯅꯨꯡꯁꯤꯕꯤ, ꯉꯥꯏꯈꯣꯅꯤ ꯅꯪꯕꯨ ꯏꯁꯥꯅꯧ꯫ ꯐꯋꯣꯏꯕꯤ ꯂꯩꯔꯦꯝꯕꯤ ꯏꯃꯥ ꯃꯥꯗꯤ ꯑꯁꯥꯎ ꯈꯝꯕꯤ ꯃꯩꯍꯧꯈ꯭ꯔꯕꯣꯏ
ꯑꯀꯣꯡ ꯆꯥꯝꯕꯅ ꯈꯥꯝꯖꯕꯕꯨ ꯇꯥꯕꯤꯈꯤꯗ꯭ꯔꯦ ꯑꯗꯨꯃꯛ ꯆꯠꯈꯤꯔꯝꯃꯤ꯫ ꯐꯋꯣꯏꯕꯤ ꯃꯥꯅ ꯀꯥꯏꯗ ꯂꯣꯏꯔꯣꯏ ꯂꯥꯛꯄꯅ ꯇꯣꯔꯩ ꯏꯔꯩ ꯀꯜꯂꯕ ꯈꯣꯡ ꯑꯃ ꯊꯦꯡꯅꯔꯝꯃꯤ꯫ ꯐꯋꯣꯏꯕꯤ ꯑꯩꯅ ꯂꯥꯛꯄꯗ ꯑꯩꯒꯤ ꯌꯥꯡꯗꯧ ꯂꯝꯕꯤꯕꯨ ꯊꯠꯂꯤꯕ ꯇꯣꯔꯩꯑꯣ, ꯇꯣꯔꯩ ꯅꯪꯒꯤ ꯅꯃꯤꯡꯗꯤ ꯅꯤꯡꯒꯣꯜ ꯈꯣꯡꯕꯨ ꯀꯧꯒꯦꯀꯣ꯫ ꯑꯁꯨꯝꯅ ꯈꯣꯡ ꯑꯗꯨꯒꯤ ꯀꯣꯂꯣꯏ ꯃꯃꯤꯡꯕꯨ ꯊꯣꯜꯂꯝꯂꯒ ꯈꯣꯡ ꯑꯗꯨꯕꯨ ꯂꯥꯟꯒꯤ ꯍꯣꯠꯅꯕꯕꯨ ꯏꯔꯩ ꯃꯥꯅ ꯀꯟꯃꯟꯈꯤꯕꯅ ꯀꯗꯣꯝꯗ ꯊꯦꯜꯂꯤ ꯀꯗꯣꯝꯗ ꯂꯨꯏ ꯈꯪꯗ꯭ꯔꯕꯗ ꯃꯥꯡꯗ ꯊꯣꯔꯛꯄ ꯌꯥꯔꯧ ꯁꯖꯤ ꯑꯃꯗ ꯑꯁꯨꯝꯅ ꯍꯪꯖꯔꯛꯂꯝꯃꯤ꯫ ꯍꯥꯗ ꯌꯥꯔꯧ ꯁꯖꯤꯌꯣ, ꯆꯦꯜꯂꯤꯕ ꯂꯥꯏ ꯆꯈꯣꯡ ꯑꯁꯤꯕꯨ ꯑꯩꯍꯥꯛ ꯑꯃꯨꯛꯇ ꯂꯥꯟꯖꯒꯦ, ꯀꯗꯣꯝꯗ ꯊꯦꯜꯂꯤ ꯀꯗꯣꯝꯗ ꯂꯨꯏ? ꯍꯥ ꯌꯥꯔꯧ, ꯑꯃꯨꯛꯇ ꯇꯥꯛꯄꯤꯌꯨꯒꯕ꯫ ꯌꯥꯔꯧ ꯁꯖꯤ ꯑꯗꯨꯅ ꯂꯥꯏꯔꯦꯝꯕꯤꯅꯤ ꯈꯪꯗꯕꯅ ꯂꯛꯅꯒꯦꯕꯨ ꯈꯟ ꯑꯔꯨꯕꯗꯤ ꯃꯥꯏꯀꯩꯗ ꯊꯦꯜꯂꯤ ꯍꯥꯏꯅ ꯇꯥꯛꯁꯤꯜꯂꯤ, ꯑꯗꯨꯒ ꯑꯊꯦꯟꯕ ꯃꯥꯏꯀꯩꯗꯕꯨꯅ ꯑꯔꯨꯕꯅꯤ ꯇꯥꯛꯁꯤꯜꯂꯝꯃꯤ꯫ ꯐꯋꯣꯏꯕꯤ ꯃꯥꯗꯤ ꯑꯁꯦꯡꯕꯅꯤꯕꯨ ꯈꯟ ꯑꯔꯨꯕ ꯂꯥꯏ ꯖꯅꯨꯡꯗ ꯀꯨꯝꯊꯈ꯭ꯔꯦ꯫ ꯂꯥꯏꯔꯦꯝꯕꯤ ꯃꯥꯗꯤ ꯏꯔꯩꯅ ꯀꯟꯃꯟꯈꯤꯕꯅ ꯑꯋꯥꯕꯕꯨ ꯅꯪꯂꯗꯨꯅ ꯏꯔꯥꯛꯅꯔꯝꯃꯤ꯫ ꯄꯨꯝꯅꯃꯛ ꯎꯔꯤꯕ ꯑꯋꯥꯡ ꯀꯧꯕ꯭ꯔꯨ ꯏꯄꯥ ꯃꯥꯅ ꯃꯃꯣꯝ ꯐꯋꯣꯏꯕꯤ ꯃꯥꯒꯤ ꯑꯋꯥꯕ ꯎꯔꯗꯨꯅ ꯃꯃꯣꯝꯕꯨ ꯀꯟꯒꯦ ꯄꯥꯏ ꯃꯅꯨꯡꯗ ꯈꯜꯂꯗꯨꯅ ꯃꯃꯣꯝ ꯂꯥꯡꯂꯦꯟ ꯄꯤꯗꯣꯅꯨꯕꯨ ꯀꯧꯔꯛꯂꯤ꯫ ꯄꯟꯊꯧꯒꯤ ꯂꯥꯡꯂꯦꯟ ꯄꯤꯗꯣꯅꯨ, ꯄꯟꯊꯧꯒꯤ ꯌꯋꯥ ꯇꯥꯔꯕꯗꯤ ꯄꯟꯊꯧꯒꯤ ꯅꯥꯛꯇ ꯈꯣꯡꯗꯣꯏꯔꯛꯂꯨꯅꯤ ꯏꯃꯣ꯫ ꯄꯤꯗꯣꯅꯨ ꯃꯥꯁꯨ ꯃꯥꯒꯤ ꯄꯟꯊꯧꯅ ꯀꯧꯕꯕꯨ ꯇꯥꯔꯗꯨꯅ ꯂꯥꯛꯂꯝꯃꯤ꯫ ꯄꯟꯊꯧ ꯏꯄꯥ ꯏꯕꯨꯡꯉꯣ, ꯅꯃꯣꯝ ꯂꯥꯛꯆꯔꯦ ꯑꯄꯣꯛꯄ, ꯀꯔꯤ ꯌꯋꯥ ꯂꯩꯕꯒꯦ ꯇꯥꯛꯄꯤꯌꯨꯗꯣ ꯄꯟꯊꯧ꯫ ꯏꯄꯥꯒꯤ ꯏꯃꯣꯝ ꯄꯤꯗꯣꯅꯨ, ꯏꯃꯣꯝ ꯂꯥꯡꯂꯦꯟ ꯐꯋꯣꯏꯕꯤ ꯃꯥꯗꯤ ꯈꯣꯌꯨꯝ ꯂꯥꯡꯒꯣꯜ ꯂꯣꯏꯗꯅ ꯌꯥꯏꯕꯤ ꯊꯋꯥꯏ ꯃꯥꯡꯕ ꯇꯥꯔꯦ꯫ ꯆꯠꯂꯣ, ꯏꯃꯣꯝ ꯃꯥꯒꯤ ꯌꯥꯏꯕꯤ ꯀꯜꯂꯣ, ꯊꯤꯜꯂꯦ, ꯆꯠꯂꯣꯅꯤ ꯏꯄꯥꯒꯤ ꯏꯃꯣꯝ, ꯈꯣꯡꯗꯣꯏꯔꯣꯅꯦ꯫ ꯐꯥꯒꯅꯤ ꯄꯟꯊꯧ ꯑꯄꯣꯛꯄ꯫ ꯄꯟꯊꯧ ꯌꯥꯊꯪꯕꯨ ꯄꯨꯗꯨꯅ ꯃꯃꯣꯝ ꯃꯥꯗꯤ ꯄꯤꯗꯣꯅꯨ ꯈꯣꯡꯂꯩ ꯌꯥꯡꯅ ꯂꯥꯛꯄꯅ ꯅꯤꯡꯉꯣꯜ ꯈꯣꯡꯕꯨ ꯌꯧꯔꯛꯂꯤ꯫ ꯃꯆꯦ ꯃꯥꯕꯨ ꯌꯦꯡꯗꯨꯅ ꯄꯤꯗꯣꯅꯨ ꯈꯣꯡ ꯑꯗꯨꯕꯨ ꯂꯥꯟꯅꯕ ꯀꯨꯝꯊꯔꯛꯂꯤ, ꯑꯗꯨꯒ ꯑꯁꯨꯝꯅꯕꯨ ꯍꯥꯏꯔꯛꯂꯝꯃꯤ꯫ ꯄꯂꯦꯝ ꯁꯛꯄꯤ ꯏꯆꯦꯝꯍꯜ, ꯄꯤꯗꯣꯅꯨ ꯑꯩꯉꯣꯟꯗ ꯀꯣꯟꯕꯤꯌꯨꯗꯣ ꯏꯆꯦꯝꯍꯜ, ꯅꯅꯥꯎ ꯑꯩꯍꯥꯛ ꯂꯥꯟꯖꯒꯦ ꯏꯆꯦꯝꯍꯜ꯫ ꯐꯋꯣꯏꯕꯤꯗꯤ ꯂꯥꯏꯔꯦꯝꯕꯤ ꯃꯥꯒꯤ ꯅꯨꯡꯁꯥ ꯁꯣꯔꯅ ꯄꯤꯗꯣꯅꯨꯗ ꯌꯩꯔꯕꯗ ꯅꯥꯎꯁꯦꯛ ꯑꯣꯏꯅꯕꯨ ꯌꯥꯎꯍꯜꯂꯝꯃꯤ꯫ ꯑꯁꯨꯝꯅ ꯈꯣꯡ ꯑꯗꯨꯕꯨ ꯂꯥꯜꯂꯛꯂꯕꯗ ꯐꯋꯣꯏꯕꯤ ꯌꯥꯔꯧ ꯁꯖꯤ ꯃꯥꯕꯨ ꯌꯦꯡꯂꯗꯨꯅ ꯑꯁꯨꯝꯅ ꯍꯥꯏꯔꯛꯂꯝꯃꯤ꯫ ꯍꯥꯏ ꯌꯥꯔꯧ ꯁꯖꯤ ꯆꯤꯟꯊꯤꯕꯤ, ꯀꯔꯤꯒꯤꯅꯣ ꯅꯍꯥꯛꯅ ꯐꯋꯣꯏꯕꯤ ꯂꯥꯏꯔꯦꯝꯕꯤ ꯏꯐꯝꯗ ꯑꯣꯏꯗꯕꯕꯨ ꯉꯥꯡꯂꯤꯕꯅꯤ? ꯂꯥꯏꯔꯦꯝꯕꯤ ꯑꯩꯅ ꯄꯨꯔꯤꯕ ꯑꯁꯦ ꯂꯣꯏꯃꯣꯝ ꯐꯧꯒꯤ ꯃꯔꯝꯅꯤ ꯈꯪꯗꯕ꯭ꯔꯥ ꯅꯪꯗꯤ? ꯃꯤꯅꯝꯕ ꯌꯥꯕ ꯅꯠꯇꯦ, ꯃꯁꯤꯃꯗꯤ ꯈꯪꯖꯍꯧ꯫ ꯅꯪꯅ ꯍꯌꯦꯡ ꯄꯣꯏꯔꯩ ꯇꯝꯄꯥꯛꯇ ꯀꯨꯝꯊꯔꯛꯄꯗ ꯐꯧ ꯃꯔꯨ ꯑꯃꯇꯪ ꯆꯤꯛꯄꯗ ꯅꯌꯥ ꯑꯗꯨ ꯀꯦꯟꯕ ꯑꯣꯏꯌꯨ꯫ ꯃꯄꯣꯛ ꯃꯄꯣꯛ ꯈꯨꯗꯤꯡꯗ ꯑꯔꯨꯕ ꯂꯥꯏꯖꯤ ꯏꯁꯤꯡꯕꯨ ꯊꯛꯄ ꯐꯪꯗꯕ ꯑꯣꯏꯌꯨ, ꯌꯥꯔꯧ ꯁꯖꯤ ꯆꯤꯟꯊꯤꯕꯤ꯫ ꯑꯁꯨꯝꯅ ꯐꯋꯣꯏꯕꯤ ꯂꯥꯏꯔꯦꯝꯕꯤ ꯏꯃꯥ ꯃꯥꯒꯤ ꯁꯥꯞꯅ ꯌꯥꯔꯧ ꯁꯖꯤ ꯃꯥꯗꯤ ꯐꯧꯒꯤ ꯐꯧꯔꯝ ꯑꯃꯠꯇꯁꯨ ꯆꯥꯈꯤꯗꯦ꯫ ꯐꯋꯣꯏꯕꯤ ꯂꯥꯏꯔꯦꯝꯕꯤ ꯏꯃꯥ ꯑꯃꯨꯛꯁꯨ ꯇꯦꯡꯊꯥꯗꯨꯅ ꯍꯥꯏꯔꯛꯂꯝꯃꯤ꯫ ꯏꯆꯦꯝꯒꯤ ꯏꯕꯦꯝꯃ ꯄꯤꯗꯣꯅꯨ, ꯏꯆꯦꯝꯅꯗꯤ ꯂꯥꯡꯒꯣꯜ ꯑꯃꯒꯤꯗꯃꯛ ꯆꯠꯂꯒꯦ꯫ ꯍꯌꯦꯡ ꯐꯧ ꯀꯧꯔꯛꯄ ꯃꯇꯝꯗ ꯏꯆꯦꯝꯅ ꯅꯪꯕꯨ ꯀꯧꯔꯛꯀꯦꯀꯣ꯫ ꯅꯍꯥꯛ ꯂꯥꯛꯎꯀꯣ ꯏꯆꯦꯝꯒꯤ ꯏꯕꯦꯝꯃ, ꯏꯆꯦꯝ ꯆꯠꯂꯒꯦ, ꯂꯩꯍꯧꯔꯣ ꯏꯆꯦꯝꯒꯤ ꯏꯕꯦꯝꯃ, ꯏꯆꯦꯝꯍꯜ, ꯏꯆꯦꯝ ꯏꯕꯦꯝꯃ꯫ ꯑꯁꯨꯝꯅ ꯐꯋꯣꯏꯕꯤ ꯃꯥꯅ ꯆꯠꯈ꯭ꯔꯕꯗ ꯄꯤꯗꯣꯅꯨ ꯇꯦꯡꯊꯥꯔꯗꯨꯅ ꯂꯩꯍꯧꯈꯤ꯫ ꯂꯥꯏꯔꯦꯝꯕꯤ ꯃꯥꯅ ꯑꯁꯨꯝꯅ ꯇꯧꯔꯨꯕꯗ ꯅꯍꯥꯟꯅꯣꯡ ꯂꯥꯏꯔꯦꯝꯕꯤ ꯃꯥꯅ ꯇꯥꯏꯕꯪ ꯃꯥꯂꯦꯝ ꯈꯣꯡꯒꯨꯝꯂꯛꯄꯗ ꯌꯥꯎꯔꯛꯈꯤꯕ ꯃꯇꯥꯔꯣꯏ ꯑꯅꯤ ꯊꯣꯔꯛꯂꯗꯨꯅ ꯐꯋꯣꯏꯕꯤ ꯂꯥꯏꯔꯦꯝꯕꯤ ꯃꯥꯕꯨ ꯈꯥꯝꯖꯔꯛꯂꯝꯃꯤ꯫ ꯏꯇꯥꯔꯣꯏ ꯅꯪꯕꯨ ꯂꯥꯏꯔꯦꯝꯕꯤ, ꯅꯇꯥꯔꯣꯏ ꯑꯩꯈꯣꯏꯕꯨ ꯍꯨꯟꯗꯣꯛꯂꯝꯗꯨꯅ ꯆꯠꯈꯤꯅꯨꯅꯤ ꯏꯇꯥ꯫ ꯅꯇꯥꯔꯣꯏ ꯑꯩꯈꯣꯏꯅ ꯈꯥꯝꯖꯕꯁꯤ ꯑꯃꯨꯛꯇꯗꯤ ꯇꯥꯕꯤꯌꯨꯅꯤ ꯏꯇꯥ꯫ ꯏꯇꯥꯔꯣꯏ ꯏꯉꯥꯏ ꯅꯈꯣꯏ ꯑꯅꯤꯕꯨ ꯅꯇꯥ ꯑꯩꯕꯨ ꯈꯥꯝꯂꯒꯅꯨ꯫ ꯏꯇꯥꯔꯣꯏ ꯅꯈꯣꯏ ꯑꯅꯤꯗꯤ ꯃꯥꯂꯦꯝ ꯇꯥꯏꯕꯪ ꯑꯁꯤꯗ ꯂꯩꯍꯧꯔꯣ꯫ ꯅꯇꯥ ꯑꯣꯏꯕꯤ ꯑꯩꯍꯥꯛꯇꯤ ꯆꯤꯡꯉꯨ ꯂꯥꯏꯅꯤꯡꯊꯧ ꯁꯂꯥꯏꯔꯦꯟꯒꯤ ꯌꯥꯊꯪ ꯄꯨꯗꯨꯅ ꯂꯥꯛꯄꯅꯤ꯫ ꯇꯥꯏꯕꯪ ꯀꯨꯝꯍꯩ ꯂꯣꯏꯔꯦꯗꯣ ꯅꯇꯥ ꯑꯩꯍꯥꯛꯇꯤ ꯂꯥꯡꯒꯣꯜ ꯀꯨꯝꯍꯩ ꯑꯃꯒꯤ ꯑꯃꯨꯛ ꯆꯠꯄ ꯇꯥꯔꯦ ꯏꯇꯥꯔꯣꯏ ꯅꯈꯣꯏꯕꯨ꯫ ꯏꯇꯥ ꯑꯃꯅ ꯈꯣꯏꯖꯨ ꯍꯥꯏꯅ ꯃꯤꯡꯒꯧꯔꯒꯦ, ꯏꯇꯥ ꯑꯣꯏꯕꯤ ꯑꯃꯅ ꯂꯩꯈꯥꯝ ꯍꯥꯏꯅꯕꯨ ꯃꯤꯡꯒꯧꯔꯒꯦꯀꯣ꯫ ꯈꯣꯌꯨꯝ ꯂꯥꯏꯔꯦꯝꯕꯤ ꯑꯩꯕꯨ ꯈꯥꯝꯃꯤ ꯍꯥꯏꯗꯨꯅ ꯈꯣꯏꯖꯨ ꯂꯩꯈꯥꯝ ꯍꯥꯏꯅ ꯈꯪꯅꯍꯧꯔꯁꯅꯨ꯫ ꯅꯈꯣꯏ ꯑꯅꯤꯗꯤ ꯀꯩꯗꯧꯅꯨꯡꯗꯁꯨ ꯊꯥꯗꯣꯛꯅ ꯐꯔꯣꯏꯀꯣ ꯏꯇꯥꯔꯣꯏ꯫ ꯅꯈꯣꯏ ꯑꯅꯤꯅ ꯂꯩꯕ ꯃꯐꯝꯗ ꯂꯥꯏꯔꯦꯝꯕꯤ ꯑꯩꯁꯨ ꯂꯩꯒꯦꯀꯣ꯫ ꯍꯌꯦꯡ ꯅꯃꯨ ꯇꯥꯏꯕꯪ ꯄꯨꯝꯕꯅ ꯈꯔꯩ ꯂꯧꯕꯨꯛꯇꯒꯤ ꯐꯧꯌꯥꯝꯕꯨ ꯄꯨꯗꯨꯅ ꯌꯨꯝꯒꯤ ꯐꯧꯒꯣꯠꯇ ꯍꯥꯞꯂꯝꯗꯥꯏ ꯈꯣꯏꯖꯨ ꯂꯩꯈꯥꯝ ꯊꯥꯗꯨꯅ ꯐꯧꯕꯨ ꯍꯥꯞꯇ꯭ꯔꯤꯉꯩ ꯑꯣꯛꯊꯣꯛꯄ ꯑꯣꯏꯔꯁꯅꯨ꯫ ꯇꯨꯡꯂꯝꯆꯠꯀꯤ ꯇꯥꯏꯕꯪꯅ ꯈꯪꯅꯍꯧꯔꯁꯅꯨꯀꯣ ꯏꯇꯥ꯫ ꯂꯥꯏꯔꯦꯝꯕꯤ ꯑꯩꯗꯤ ꯃꯄꯨꯒꯤ ꯁꯤꯟꯊꯥ ꯇꯨꯡꯏꯟꯅ ꯃꯄꯣꯛ ꯂꯥꯡꯒꯣꯜ ꯑꯃꯒꯤꯗꯃꯛ ꯈꯣꯡꯗꯣꯏꯖꯈ꯭ꯔꯒꯦꯀꯣ ꯏꯇꯥ꯫ ꯑꯁꯨꯝꯅ ꯃꯩꯅ ꯋꯥꯏ ꯇꯥꯡꯅ ꯁꯝ ꯃꯇꯝꯗꯒꯤ ꯐꯋꯣꯏꯕꯤ ꯂꯥꯏꯔꯦꯝꯕꯤ ꯏꯃꯥꯅ ꯇꯥꯛꯄꯤꯔꯝꯕ ꯇꯨꯡꯏꯟꯅ
ꯂꯧꯔꯣꯛ ꯄꯟꯊꯥ ꯄꯣꯏꯅꯨ ꯋꯥꯛꯁꯤꯡ ꯃꯇꯝꯗ ꯂꯧꯕꯨꯛꯇꯒꯤ ꯐꯧ ꯄꯨꯔꯛꯇꯨꯅ ꯌꯨꯝꯒꯤ ꯀꯩꯗ ꯍꯥꯞꯇ꯭ꯔꯤꯉꯩ ꯈꯣꯏꯖꯨ ꯂꯩꯈꯥꯝꯕꯨ ꯍꯥꯟꯅ ꯊꯥꯗꯨꯅ ꯑꯣꯛꯊꯣꯛꯅꯕ ꯍꯥꯏꯕꯁꯤ ꯉꯁꯤꯃꯛꯁꯨ ꯁꯣꯏꯐꯗ꯭ꯔꯕ ꯆꯠꯅ ꯄꯊꯥꯞ ꯑꯣꯏꯔꯤ꯫